ꯇꯩꯕꯤꯔꯣ ꯇꯩꯕꯤꯔꯣ ꯅꯕꯥꯅꯦꯟ ꯑꯩꯒꯤ ꯅꯨꯄꯤꯁꯤ ꯌꯦꯡꯕ ꯈꯨꯗꯤꯡꯒꯤ ꯅꯕꯥꯅꯦꯟ ꯑꯗꯨꯝ ꯌꯦꯡꯒ ꯂꯩꯁꯤ ꯀꯩꯒꯤꯅꯣ ꯍꯥꯏꯕꯅꯤꯗ ꯏꯆꯦ ꯀꯩꯅꯣꯝꯃ ꯍꯥꯏꯒꯦ ꯁꯁꯥ ꯍꯥꯏꯌꯣ ꯑꯩ ꯊꯦꯡꯉꯦ ꯁꯨꯃꯥꯏꯅ ꯇꯧꯕꯅꯦ ꯀꯩꯅꯣ ꯁꯨꯃꯥꯏꯅ ꯇꯧꯕꯅꯦ ꯁꯨꯝ ꯇꯧ ꯂꯩꯔꯦ ꯀꯩꯅꯣ ꯑꯗꯨꯝ ꯍꯥꯏꯕꯤꯌꯣ ꯑꯩ ꯗꯥ ꯊꯥꯅꯤꯜꯕꯨ ꯊꯃꯣꯏ ꯁꯦꯡꯅ ꯅꯨꯡꯁꯤꯌꯦ ꯁꯅꯥꯂꯦꯝꯕꯤ ꯑꯩ ꯅꯪꯕꯨ ꯅꯨꯡꯁꯤ ꯃꯈꯣꯏ ꯑꯅꯤꯅ ꯂꯩꯃꯤꯟꯅꯕ ꯎꯔꯒ ꯑꯩ ꯌꯥꯝꯅ ꯆꯥꯛꯑꯦ ꯍꯧꯖꯤꯛꯇꯤ ꯌꯨꯝꯗ ꯆꯠꯅꯕ ꯇꯧ ꯍꯣꯏ ꯆꯠꯂꯒꯦ ꯉꯥꯏꯈꯣꯕ ꯑꯝꯇ ꯉꯥꯏꯈꯣꯕ ꯀꯩꯅꯣ ꯇꯧꯏꯗꯣ ꯅꯨꯄꯤꯒꯤ ꯈꯨꯗꯥꯡ ꯇꯞ ꯄꯥꯏꯔꯗꯅ ꯅꯪꯒꯤ ꯑꯌꯥꯕ ꯌꯥꯎꯗꯅ ꯑꯩ ꯑꯃꯨꯛ ꯍꯟꯅ ꯑꯩ ꯅꯣꯏ ꯌꯨꯝꯗ ꯂꯥꯛꯑꯔꯣꯏ ꯀꯩ ꯃꯣꯏꯗꯤ ꯍꯣꯏ ꯊꯥꯅꯤꯜ ꯍꯧꯒꯠꯂꯣ ꯅꯪꯕꯨ ꯁꯤ ꯀꯩꯗꯧꯔꯤꯅꯣ ꯁꯤ ꯂꯣꯏ ꯇꯨꯝ ꯂꯩ ꯅꯪ ꯁꯤ ꯀꯩꯗꯧꯔꯤꯅꯣꯕ ꯅꯪꯕꯣ ꯑꯌꯨꯛ ꯉꯟꯇꯥꯁꯤꯗ ꯀꯩꯁꯨ ꯇꯧꯗꯦ ꯅꯠꯇꯦ ꯑꯌꯨꯛ ꯉꯟꯕꯁꯤꯗ ꯀꯩꯗꯧꯔꯤꯅꯣꯕ ꯒꯥꯔꯤ ꯉꯥꯏꯔꯝꯕꯅꯤꯗ ꯉꯔꯥꯡ ꯌꯨꯝꯗ ꯍꯟꯒꯦ ꯇꯧꯕꯗꯣ ꯒꯥꯔꯤ ꯐꯪꯗ꯭ꯔꯕ ꯀꯩꯅꯣ ꯑꯩꯈꯣꯏꯗꯁꯨ ꯆꯠꯂꯒꯦ ꯈꯣꯠꯂꯒꯦ ꯑꯝꯇ ꯍꯥꯏꯔꯝꯕ ꯅꯠꯇꯦ ꯑꯩꯉꯣꯟꯗ ꯍꯥꯏꯔꯝꯃꯗꯤ ꯑꯩꯅ ꯊꯤꯟꯕꯤꯅꯤꯗꯅ ꯅꯪꯁꯤꯗꯤꯕ ꯑꯣꯏꯗꯕ ꯉꯥꯡꯉꯤꯅꯦ ꯃꯥꯅ ꯔꯥꯏꯖꯅ ꯊꯤꯅ ꯇꯧꯔꯒ ꯇꯥꯟꯊꯣꯔꯛꯏꯅꯦ ꯍꯥ ꯂꯩꯕ ꯌꯥꯔꯣꯏ ꯆꯠꯂꯣꯅ ꯂꯥꯏꯖꯥ ꯑꯗꯨꯗ ꯆꯠꯂꯅꯤ ꯊꯣꯔꯛꯑꯒ ꯃꯥꯅ ꯍꯟꯕ ꯉꯝꯃꯣꯏ ꯂꯥꯏꯖꯅ ꯀꯔꯤ ꯄꯥꯝꯃꯤꯅꯣ ꯈꯪꯉꯒ ꯆꯠꯀꯅꯤꯅ ꯆꯪꯕꯁꯨ ꯉꯝꯗ ꯉꯁꯥꯏ ꯃꯄꯥꯟꯗ ꯐꯝ ꯂꯩꯅꯤ ꯍꯜꯂꯁꯤꯁꯨ ꯌꯥꯗꯦ ꯑꯩꯈꯣꯏ ꯆꯠꯅꯕꯣ ꯑꯩꯗꯤ ꯊꯥꯖꯗꯦꯗ ꯊꯥꯖꯗ꯭ꯔꯒ ꯅꯣꯏ ꯆꯟꯗ ꯍꯪꯉꯨ ꯌꯥꯔꯥ ꯃꯥꯅ ꯑꯗꯨꯃꯥꯏꯅ ꯍꯦꯛꯇ ꯇꯧ ꯌꯥꯕ꯭ꯔꯥꯅꯦ ꯂꯥꯛꯑꯣ ꯑꯩ ꯋꯥꯔꯤ ꯁꯥꯒꯦ ꯂꯥꯛꯑꯣ ꯁꯦ ꯕꯦꯛ ꯄꯥꯏꯁꯤꯜꯂꯣ ꯍꯧꯒꯠꯂꯁꯤ ꯂꯦꯝꯕ ꯑꯩ ꯆꯪꯉꯔꯣꯏꯒꯦ ꯖꯣꯟ ꯀꯩ ꯍꯥꯏꯒꯦ ꯇꯥꯆꯧ ꯀꯩꯅꯣ ꯅꯪꯅ ꯗꯥ ꯊꯥꯅꯤꯜꯗ ꯀꯩꯅꯣ ꯍꯥꯏꯁꯦ ꯇꯥꯆꯧ ꯑꯩꯗꯤ ꯏꯀꯥꯏ ꯈꯪꯗꯕ ꯃꯤꯁꯦ ꯁꯨꯛꯅꯨꯡ ꯍꯦꯛ ꯅꯨꯡꯁꯤꯗꯦ ꯅꯣꯏ ꯗꯥ ꯊꯥꯅꯤꯜꯅ ꯅꯪꯉꯣꯟꯗ ꯀꯩꯗꯧꯔꯒꯦ ꯍꯥꯏꯁꯦ ꯃꯤꯒꯤ ꯃꯌꯨꯝꯁꯤꯗ ꯁꯨꯔꯨ ꯁꯨꯔꯨ ꯅꯩꯗꯅ ꯂꯩꯁꯜꯂꯦ ꯑꯗꯨꯒꯤꯁꯨ ꯃꯊꯛꯇ ꯑꯩꯉꯣꯟꯗ ꯅꯨꯡꯁꯤꯒ ꯍꯥꯏꯔꯛꯑꯦ ꯅꯠꯇꯦ ꯅꯨꯡꯁꯤ ꯍꯥꯏꯕꯗꯤ ꯅꯪ ꯅꯍꯥꯟ ꯍꯥꯏꯕ ꯅꯠꯇ꯭ꯔꯣ ꯍꯥ ꯆꯦꯆꯦꯠꯇꯒ ꯏꯗꯅ ꯑꯩ ꯑꯝꯇ ꯈꯪꯗꯦ ꯆꯥꯎꯈꯠꯇꯕ ꯃꯤꯁꯤꯡꯁꯦ ꯏꯃꯨꯡꯗ ꯑꯃꯨꯛ ꯍꯟꯅ ꯆꯪꯍꯜꯂꯛꯀꯅꯨ ꯑꯣ ꯃꯥꯔ ꯅꯪꯅ ꯍꯥꯏꯕꯗꯣ ꯃꯁꯛꯁꯦ ꯇꯧꯕ ꯉꯝꯕ ꯃꯤ ꯃꯥꯜꯂꯤꯅꯦ ꯑꯦ ꯅꯪꯗꯤ ꯀꯅꯥ ꯃꯤꯉꯣꯟꯗ ꯑꯗꯨꯃꯥꯏꯅ ꯍꯥꯏꯕ ꯅꯪꯗꯤ ꯀꯅꯥꯅꯣ ꯇꯥꯆꯧ ꯃꯥꯁꯦ ꯑꯩꯒ ꯈꯪꯅꯕ ꯅꯨꯄꯥꯅꯤ ꯑꯩ ꯋꯥ ꯃꯈꯥ ꯌꯥꯝ ꯇꯥꯅꯤꯡꯗꯦ ꯆꯪꯉꯁꯤ ꯂꯥꯛꯑꯣ ꯊꯥꯅꯤꯜ
Kaisu khalunise. Kainu toise isu ko kalung ngawre. Wakhalum ta tadre. Sas. Tos. ꯈꯪꯗ꯭ꯔꯤꯗ ꯑꯩꯁꯦ ꯇꯧꯔꯤꯁꯦ ꯁꯤꯔꯦꯟ ꯌꯦꯡꯕ ꯃꯤꯅ ꯆꯃꯝꯅꯕꯗꯨꯅꯤ ꯑꯩꯉꯣꯟꯗ ꯊꯣꯛꯏꯁꯦ ꯑꯩꯈꯣꯏ ꯂꯦꯝꯕꯗꯨꯅ ꯀꯥꯏ ꯆꯠꯈ꯭ꯔꯖꯥꯠꯅꯣ ꯑꯩꯅꯅꯦ ꯌꯨꯝꯁꯤꯗ ꯂꯩꯔꯤꯉꯩꯗꯅꯦ ꯏꯟꯁꯥꯡ ꯑꯍꯥꯎꯕ ꯑꯝꯇ ꯊꯣꯡꯉꯨ ꯍꯥꯎꯅ ꯆꯥꯊꯣꯛꯀꯦ ꯍꯥꯏꯕꯁꯦ ꯑꯃꯠꯇ ꯇꯥꯗꯕꯅꯤ ꯀꯅꯥꯝꯇ ꯀꯔꯤ ꯃꯥꯒꯤ ꯊꯥꯅꯤꯜ ꯍꯥꯏꯕ꯭ꯔꯥ ꯊꯥꯁꯤ ꯍꯥꯏꯕ꯭ꯔꯥ ꯁꯛꯇꯥꯗꯨꯅꯒꯁꯨ ꯑꯩꯒꯤ ꯏꯅꯥꯎꯅꯨꯄꯤ ꯐꯖꯈ꯭ꯔꯕꯤꯁꯦ ꯄꯥꯝꯗꯅ ꯉꯥꯎꯗꯅꯒꯁꯨ ꯇꯧꯔꯤꯌꯦ ꯐꯪꯁꯨ ꯐꯪꯉꯣꯏꯗꯕꯗ ꯁꯦꯠꯂꯤꯕ ꯗ꯭ꯔꯦꯁꯁꯤꯡꯗꯨꯅꯒ ꯃꯔꯣꯟ ꯑꯃ ꯃꯃꯥꯟꯅꯕꯅꯦꯅ ꯇꯧꯔꯤꯕ ꯑꯅꯤꯗꯨꯅꯒ ꯃꯔꯣꯟ ꯑꯃ ꯑꯁ ꯏꯃꯥꯏꯄꯦꯝꯃ ꯊꯨꯛ ꯊꯨꯛ ꯂꯥꯎꯏ ꯑꯩꯗꯤ ꯑꯁꯦꯡꯕ ꯌꯦꯡꯕꯗ ꯃꯣꯏꯁꯦ ꯆꯥꯛꯀ ꯆꯥꯔꯤꯉꯩꯗ ꯃꯣꯏꯒ ꯆꯪꯉꯛꯑꯗꯤ ꯑꯣꯊꯣꯛꯇꯧ ꯃꯥꯜꯂꯦ ꯑꯩꯗꯤ ꯌꯨꯝꯁꯤꯗꯒꯤꯅꯦ ꯃꯄꯥꯟ ꯊꯣꯛꯀꯗꯕ ꯇꯜꯂꯕꯅꯦ ꯃꯣꯏꯌꯨꯅꯤ ꯈꯟꯕꯗꯁꯨ ꯑꯁ꯭ꯋꯥꯏꯗ ꯑꯃꯨꯛ ꯂꯩꯔꯝꯅꯤ ꯑꯁ꯭ꯋꯥꯏꯗ ꯑꯃꯨꯛ ꯂꯩꯔꯝꯅꯤ ꯑꯁ꯭ꯋꯥꯏꯗ ꯑꯃꯨꯛ ꯂꯩꯔꯝꯅꯤ ꯂꯥꯏꯖꯥꯅ ꯑꯁ ꯑꯩꯗꯤꯅꯦ ꯄ꯭ꯔꯥꯟꯁꯦ ꯄ꯭ꯔꯣꯛ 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 ꯍꯦꯛ ꯆꯥꯛꯄ ꯁꯛ ꯇꯧꯕꯗ ꯑꯩꯒꯤ ꯋꯥꯈꯜꯁꯦ ꯑꯣꯟꯅꯔꯦ ꯃꯣꯏꯗꯣ ꯉꯔꯥꯡꯗꯒꯤ ꯊꯣꯡꯒꯥꯟꯗ ꯂꯩꯔꯤꯕꯅꯤ ꯑꯩꯅ ꯅꯨꯡꯁꯤꯕ ꯁꯥꯔꯒ ꯃꯣꯏꯁꯦ ꯀꯧꯁꯜꯂꯕ ꯑꯗꯨꯗꯒꯤ ꯃꯣꯏꯗꯒꯤ ꯀꯥꯟꯅꯕ ꯈꯔ ꯂꯧꯔꯕ ꯍꯩꯁ ꯂꯩꯕ꯭ꯔꯥ ꯌꯦꯡꯈꯤꯒꯦ ꯃꯁꯤ ꯃꯣꯏꯗꯨꯕꯨ ꯂꯩꯔꯝꯈꯤꯗꯣꯏ ꯖꯥꯠꯂꯅꯦ ꯑꯁ ꯂꯦꯝꯕꯅ ꯉꯁꯥꯏ ꯆꯪꯉꯁꯤ ꯍꯥꯏꯔꯝꯃꯤꯗꯨꯕꯨ ꯑꯗꯣ ꯂꯥꯏꯖꯗꯣ ꯑꯍꯥꯟꯕ ꯊꯦꯡꯅꯕꯗꯗꯤ ꯌꯥꯝ ꯐꯔꯝꯗꯧ ꯃꯥꯜꯂꯦ ꯑꯗꯨꯒ ꯁꯨꯝ ꯀꯨꯏꯔꯒ ꯌꯥꯝ ꯐꯠꯇꯦꯉꯣ ꯂꯩꯔꯦ ꯃꯣꯏꯁꯤ ꯍꯥꯏꯍꯧꯔꯒꯦ ꯄꯨꯔꯥ ꯕꯦꯔꯥꯏ ꯅꯨꯄꯤꯅꯦ ꯃꯗꯨ ꯍꯁꯤ ꯊꯥꯅꯤꯜ ꯅꯣꯏ ꯆꯪꯉꯨ ꯅꯨꯃꯤꯠ ꯇꯥꯁꯜꯂꯛꯀꯗꯣꯔꯦ ꯑꯗꯨꯒꯅꯦ ꯁꯤ ꯌꯨꯝꯗ ꯆꯪꯕ ꯃꯇꯝꯗꯅꯦ ꯂꯥꯏꯔꯤꯛ ꯂꯥꯏꯁꯨ ꯇꯝꯕꯒꯤ ꯃꯑꯣꯡꯗ ꯂꯩꯒꯗꯕ ꯂꯥꯏꯖꯗꯅꯦ ꯅꯨꯡꯁꯤ ꯅꯨꯡꯉꯣꯟꯒꯤ ꯋꯥꯔꯤ ꯑꯃꯠꯇ ꯍꯧꯗꯣꯛꯄ ꯌꯥꯔꯣꯏ ꯈꯪꯉꯦꯗꯅ ꯅꯨꯃꯤꯠ ꯇꯥꯁꯜꯂꯛꯀꯗꯣꯔꯦ ꯆꯪꯉꯛꯑꯣꯀꯣ ꯅꯣꯏꯁꯦ ꯁꯨꯝ ꯂꯩꯕ ꯌꯥꯔꯣꯏ ꯍꯥꯏꯒꯨꯝꯗꯅ ꯏꯇꯥꯎ ꯇꯟꯖꯥ ꯐꯪꯉꯥꯏ ꯆꯪꯉꯨꯔꯁꯦꯕ ꯂꯥꯏꯖꯅꯅꯦ ꯀꯔꯤ ꯈꯜꯂꯤꯕꯅꯣ ꯍꯥꯏꯕꯗꯣ ꯈꯪꯉꯨꯔꯁꯦꯕ ꯑꯁꯦꯡꯕ ꯆꯪꯉꯧꯁꯤ ꯂꯥꯛꯑꯣ ꯅꯠꯇ꯭ꯔꯗꯤ ꯇꯟꯖꯥ ꯃꯥꯡꯖꯖꯅꯤꯅ ꯂꯥꯛꯑꯣꯏ ꯆꯪꯉꯨꯔꯁꯤ ꯂꯥꯛꯑꯣ 시주 팽도 카라한도 카라한도 해봐 나나도 뽕브로 제 민건다 꼴뱅아 이두가 이기나 헤이 앙앙은 캉포 나때 난 가드 정 맞다니 해미나이 꼰 샴투는 팽도 타박 떠오다 뱀 헤이 나만의 시다 머땡 핵 빵아봐 юм시다 레이트 康 ꯁꯤꯗꯒꯤ ꯍꯦꯟꯅ ꯅꯨꯡꯉꯥꯏꯕ ꯑꯃꯨꯛ ꯑꯩꯕꯨ ꯀꯗꯥꯏ ꯐꯪꯒꯗꯣꯏꯅꯣ ꯉꯁꯤꯁꯦ ꯈ꯭ꯋꯥꯏꯗꯒꯤ ꯅꯨꯡꯉꯥꯏꯕ ꯅꯨꯃꯤꯠ ꯍꯥꯏꯕꯗꯨ ꯑꯣꯏꯔꯦ ꯑꯁ ꯄꯨꯟꯁꯤꯁꯦ ꯑꯉꯛꯄꯅꯤꯀꯣ ꯈꯜꯂꯨꯕꯅ ꯑꯃ ꯑꯣꯏꯔꯛꯄꯅ ꯑꯃ ꯑꯁ ꯉꯁꯤꯗꯤ ꯑꯩꯒꯤ ꯅꯨꯡꯁꯤꯕꯁꯦ ꯃꯣꯏꯅ ꯈꯪꯕꯤꯔꯦ ꯑꯩ ꯄꯦꯜꯂꯦ ꯑꯩ ꯄꯣꯛꯄꯒꯤ ꯃꯍꯩ ꯍꯥꯜꯂꯦ ꯉꯁꯤꯗꯤ ꯍꯦꯟꯅ ꯅꯨꯡꯉꯥꯏꯕ ꯑꯃ ꯂꯩꯇ꯭ꯔꯦ ꯉꯁꯤꯗꯤ ꯅꯨꯡꯉꯥꯏꯔꯦ ꯉꯁꯤꯗꯤ 해미나이 아이는 너무나 가시 와 있대요 하이브라 또 먹을래요 하이브라 얌투나 하고라 그리 토이나 떠서 사이로 맞동만 넌 마이 떠보다 깨도 위용 와이나 넌
Kaino? Thawak lorabo? ai Yare. mai table loire Thawak tawgadaba yam leiribani. Si bathroom ka toilet ka sin kana sengdoi ba? Noi na pala aga sengnadraba. Kari thoina tawja saino. Chalo, thawak tawgadaba yam leiribani. Sakta siba. Asida lay ba hawai manasi sushando aduga alu si su kupna soiga daba chalo hey nang yaw biaro matona semalo chalo Laija, hani ji mako chokre. Ida kai tro. aduga magam ta leite da maso ga ngonda haidu pukai gi magwam ta lote Thane kyam choge yanida yare hekta harake da Daniel oh Daniel as kutum jaktung gadi pura kangaru ni ne Daniel hai Daniel ga Ishone 실례해봐 아무튼 걸로봐 허걸로세 don da na mana base 호이세 amta da drai na ngasai dei koi shiba 다네 세 실례세 허걸로 세 허걸로 nate ai se no ma hangi tau bani noi da noi da lupa chani chahumuk ta legadra ichi se marugi sel hun chakadaba sel kitang wat laba je angonda ba hum bu khak le ni 이제 앵원다디 양kai 각등데 영원이. ado je na puge di aye noi ga yawadu piro o 아이디 따라하고 야우데고 sasat piro ne noi bo ma da na mulai he nu pa na ta dauna 누파 따라디 가오는쇼 비토 걸로에나 aina mu pibi doi ni da ai mu pibi ni da kem khan ga nu da dugidi piro ai ne amu pibi doi ni ko sale tumo khutum jak tum ga ni noi 파제래 윤데 살아봐 시행이 아무튼 레이트래 abise ne ke doroge se ara tumni tumse tum마시지. je noinang sai di ki tumge de na ai phongsi ke de no ba tumtum betale chalo nang Hey, nang na tum phong chalo. chalo ach tum moli ko 가리 phong 땅이 ji 눈이. Dạ, ngà thầy tê ra lê để biết sao nó chưa rồi bọn. 제제 선호주를 해봐. Còn mà anh chui vậy rồi khi tăng không ra kìa. 시 안강이 덜면 되고 이 자르가니. Mà sao gì vậy? 아이주 강들에 됐다 이제 라이즈는 낭부 누시들에주 강공함대 아두네 아이지. 라이즈나 수암 칸에 올라지부. 누비로 마마 탄들이다. 뭐할롱디. 좀해 너 피부면 든더라 꼭통 없네이나 많았다봐 아두네 아이지. 아대 칼날 꼴비 아이들아 라이즈도 모두 프라이 hinchaab니 모두. oi cái lưng hai to ha cái lưng nang hai to ai mà tôi lúc xí cái trang tôi lúc xí cái nuôi này thâu cái này kì ha nuôi này thâu cái này kì ba nuôi cái lúc xí tôi lúc xí khang cái này nè nang nong hom chaw지나. 코이 낭기 파나바 하르가. 세 아ქვ일 알레 아치 파무시. 없다 잉나 판다고. 낭나 뿌이 피컷 베지나바. 낭기 파나바. Daniel 이제 kai dau na re noi na 계속 떠오대다 좀 개슈 떡디. parese as ngai khone noi bo noi bu sel ga lai ga dra ba 이제 시엔데 엄다 라이트래. 이제다 한 비기브나 룰로에. kamai dau ni idea ai se
ngasi pot amagi sel pigadabane ba ado sel do watlaba aduna noibu machin myaga khita le haudrabo amta leiteda ꯑꯩꯈꯣꯏꯗꯗꯤ ꯑꯝꯇ ꯂꯩꯇ꯭ꯔꯦ ꯑꯗꯣ ꯏꯆꯦꯅ ꯌꯥꯝ ꯃꯊꯧ ꯇꯥꯔꯒꯗꯤ ꯑꯩ ꯌꯨꯝ ꯐꯥꯎꯗ ꯍꯥꯏꯊꯔꯨꯒꯦ ꯑꯗꯨꯒ ꯑꯩ ꯌꯨꯝꯗꯩ ꯄꯨꯔꯒ ꯂꯥꯛꯀꯦ ꯑꯗꯨ ꯑꯣꯏꯗꯤ ꯌꯥꯒꯗ꯭ꯔꯥ ꯏꯆꯦ aina mathau leirisina hojikni nang a yumduda haidaruraga amu haigalaga amu sel do nangidro as ko gam saida Thane yum chale jage nang sum pham le jage inoba unga sum le jage inoba sum sum si yadraba lai dugi wakhan sum khalai dugi inoba ha 자가니 탁가니 캉데가이 마기 와칸데 좀 칼레이제 좀이브라 하이바 마네 능기까지 우비가들이게 madi mi na ti nang ma mi na ti nang ka do khang di inoba ha ma nang bu nuksiba sabani yum sigi mi na na thamna bagi damakta 정연! 깨누 능 하이도 하! 깨누 부능 하이도 벌초부터 수마도 아이가 내 눅시 내리지 너만 이거 눅시는 보내 뒤에 가봐 많은 눅시 그 눅시도 너네 속가리게 하! 너희 한명 그래서 그렇잖아 아이 텐들래 호르게 Thane kachuli tabana bi amagi damakta nangna maru amagi mai ko pang thabang ma ba 능디 미나티 능가 거기가제 비삭비가 되기 뛰느라꾸니까 그 술리다봐 ngasi ngagda thengnaба nupi magida mukta khoida khuthabanga maba chakiniye khoi khoi ngasi dagi nangna rakta suleiroi khoine khalambadi nangna leibum famda akhoi suleigani khalambane adubu ngasi dagi songle hek leiroi ane 찰시라 아이고 저런 바이런 에이 너희는 범디 암난 그래 ngasi angwanda tomi angwanda pauri bas noide su tolam lawade angwanda pauri dagi hena noi su hena parom be ai su kai hai do no kamdre ai kan bangamde ai ki kan thabang ngamdra wakal sina noide su ko bang na tak ai mom tang apio ai am land kres yare sida kai lan 야네시 또시 구축하게 nangi 다모이다 레브 근데막 구축하게 더 Himinai, sumsi chipapon machine abra. Katani chu hek chura tana. Minai phawdon mai shura moine. Nang dine, minai degi hen ba minai ni. Numida waram shi ishawam lahang lakano. Kari thu ena. 하이막 라이즈부 파를 넣거든 머시에기 원해니 에라 아도기 와부 깜짝 칼루노 이따오기 타박도 오이레나 칼루 ꯑꯗꯨꯒꯤ ꯅꯨꯃꯤꯠꯇꯨꯗꯤ ꯁꯦꯟꯗꯤ ꯈꯔ ꯆꯥꯎꯅ ꯊꯥꯗꯔꯛꯄ ꯇꯥꯔꯦꯅꯦ ꯍꯥ ꯅꯠꯇ꯭ꯔꯣ ꯃꯌꯥꯝ 너희는 하이브드부 어이나 삐데부 ꯀꯩ ꯌꯥꯎꯈ꯭ꯔꯒꯦ ꯑꯗꯣ ꯍꯟꯗꯛꯇꯤ ꯑꯉꯧꯕꯗꯨꯅꯒꯗꯤ ꯌꯥꯔꯣꯏꯍꯦ ꯑꯉꯥꯡꯕꯗꯣ ꯃꯗꯨ ꯍꯦꯛꯇ ꯇꯧꯔꯁꯤ ꯏꯇꯥꯎꯒꯤ ꯃꯔꯟ ꯆꯥꯗꯕꯁꯨ ꯀꯨꯏꯔꯦ ꯑꯗꯣ ꯑꯉꯥꯡꯕꯗꯨ ꯊꯛꯅꯤꯡꯉꯦꯕ ꯅꯠꯇ꯭ꯔꯣ ꯏꯇꯥꯎꯇꯧꯒꯗꯝꯅꯤ 누피 파가다버니나 낭나 카라 떡드디 그이노네 마네 ꯇꯧꯈꯥꯏꯔ ꯂꯣꯏꯔꯦ ꯉꯧꯈꯥꯏꯔ ꯂꯣꯏꯔꯦ ꯀꯩꯅꯣ ꯅꯣꯏꯒꯤ ꯑꯄꯥꯝꯕ ꯈꯨꯗꯤꯡꯃꯛ ꯑꯩꯅ ꯂꯣꯏꯅ ꯄꯤꯒꯅꯤ
ꯑꯗꯨꯕꯨ ꯅꯨꯄꯤꯗꯤ ꯐꯥꯗꯕꯗꯤ ꯌꯥꯏ ꯁꯣꯏꯗꯅ ꯐꯥꯒꯅꯤ ꯑꯩꯈꯣꯏꯅ ꯏꯇꯥꯎꯒꯤ ꯃꯇꯦꯡ ꯄꯥꯡꯒꯅꯤ ꯁꯦ ꯌꯦꯁ ꯗꯥ ꯊꯣꯝꯕꯥꯎ ꯗꯥ ꯊꯣꯝꯕꯥ ꯂꯥꯏꯗꯤ ꯑꯝꯇ ꯉꯥꯏꯈꯣ ꯑꯩ ꯀꯩꯅꯣꯝꯇ ꯍꯥꯏꯒꯦꯅ ꯇꯧꯕꯅꯤ ꯀꯩꯅꯣ ꯍꯥꯏꯌꯣ ꯑꯩꯒꯤ ꯃꯇꯦꯡ ꯑꯝꯇ ꯄꯥꯡꯕꯤꯌꯨ ꯍꯥꯏꯌꯨꯅꯦ ꯏꯆꯟꯒꯤ ꯃꯇꯦꯡꯕꯨ ꯄꯥꯡꯊꯣꯛꯂꯣꯏꯔꯦ ꯀꯩꯅꯣ ꯏꯆꯟ ꯍꯥꯏꯕꯕꯨ ꯀꯩꯅꯣ ꯄꯥꯡꯊꯣꯛꯂꯣꯏꯔꯦ ꯀꯩꯅꯣ ꯍꯣꯏ ꯅꯕꯨꯡ ꯈꯣꯏ ꯂꯩꯔꯤꯁꯤꯗꯤ ꯑꯗꯨꯗꯤ ꯑꯩ ꯑꯃꯨꯛ ꯆꯠꯂꯨꯈꯤꯒꯦ ꯐꯔꯦ ꯐꯔꯦ ꯑꯥꯗ ꯂꯩꯍꯧꯕꯅꯤ ꯂꯩꯔꯝꯕꯒ ꯂꯣꯏꯁꯤꯟꯒꯗꯕꯅꯤ ꯑꯥꯗ ꯂꯩ ꯀꯩꯗꯧꯔꯤ ꯏꯇꯥꯎ ꯂꯥꯛꯑꯒꯦ ꯆꯠꯂꯝꯃꯣ ꯀꯩꯅꯣ ꯀꯨꯏꯔꯣꯏꯕ. ꯇꯟꯖꯥꯁꯤꯗ ꯀꯨꯏꯔꯣꯏꯌꯦ ꯍꯣꯏ ꯆꯪꯉꯣ ꯁꯤꯔꯥ ꯂꯩꯀꯥꯏ ꯑꯁꯤꯗ ꯂꯩꯕ ꯅꯨꯄꯤ ꯑꯉꯥꯡꯗ ꯅꯠꯇꯕ ꯃꯤ ꯍꯥꯏꯁꯦ ꯍꯣꯏ ꯂꯥꯛ ꯏꯇꯥꯎ ꯀꯩꯅꯣ ꯅꯣꯏ ꯇꯩꯁꯦ ꯉꯥꯏꯈꯣ ꯊꯣꯝꯖꯟꯗꯅ ꯅꯣꯏ ꯇꯧꯅꯨꯗ ꯅꯣꯏꯅ ꯑꯅꯤꯅꯤ ꯑꯩꯈꯣꯏꯅ ꯑꯍꯨꯝꯅꯤ ꯍꯧꯔꯒꯦ ꯍꯧꯖꯤꯛ ꯍꯥ ꯃꯁꯤ ꯍꯧꯔꯒꯦ ꯍꯧꯖꯤꯛ ꯑꯌꯨ ꯇꯨꯃꯤꯟ ꯂꯩꯌꯨ ꯂꯦꯡꯗꯕꯤꯗ ꯍꯣꯏ ꯆꯠꯂꯣ ꯏꯌꯥꯝꯕ ꯑꯩ ꯀꯩ ꯂꯥꯟꯈ꯭ꯔꯒꯦ ꯅꯪꯅ ꯂꯥꯟꯕ ꯍꯥꯏꯕꯕꯨ ꯂꯩꯀꯥꯏ ꯑꯁꯤꯒꯤ ꯏꯆꯦ ꯏꯆꯟꯁꯤꯡꯗ ꯅꯠꯇꯕ ꯃꯤ ꯌꯦꯡꯕ ꯏꯌꯥꯝꯕ ꯑꯩ ꯀꯅꯥꯗꯁꯨ ꯂꯥꯟꯈꯤꯗꯦ ꯀꯔꯤ ꯅꯪ ꯂꯥꯟꯗꯦ ꯅꯨꯄꯤ ꯑꯉꯥꯡꯗ ꯅꯠꯇꯕ ꯃꯤꯠꯌꯦꯡ ꯌꯦꯡꯕ ꯇꯥꯔꯕꯗꯤ ꯑꯐꯕ ꯑꯣꯏꯔꯣꯏꯅ sida kausilage itaw kausilage itaw tawage masi kiju kiri masi lawgano masi kausilage masi jiura shoiro masi istaba masi itaw tawage masi kausilage masi oi
짱도 짱어. 잠깐 놓고 짱보다 납치대 손들이네. 잠깐 놓고 때리게. 강분아. 이거. 노예라 노예라 내가 시들라고 누피나다 니에 가라자 라자 아이고. nang napami siya. Sinetro. 다닐! Leia. Hindi nang manuksi sa ruwag. Ako ngang notado nang yun talaki man. Inanong siya ay din nga ita. Nang naibunong siya ay kimanatro. Bara. Masiko mo na masitagi. Naginapam na bukas na ilan, Roya.